أحب الوفاء بشتى الصور، أحب الوفي. ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯈꯟꯅꯒꯗꯧꯔꯤꯕꯁꯤ ꯅꯍꯥꯟ ꯅꯤꯡꯊꯧ ꯑꯃꯁꯨꯡ ꯐꯦꯔꯣꯖꯀꯤ ꯃꯇꯥꯡꯗ ꯂꯤꯖꯈꯤꯕ ꯋꯥꯔꯤ ꯑꯗꯨꯒꯤ ꯃꯈꯥꯅꯦꯕ꯫ ꯅꯤꯡꯊꯧ ꯑꯃ ꯂꯩꯔꯝꯃꯦꯕ꯫ ꯍꯥꯏꯔꯤꯕ ꯅꯤꯡꯊꯧꯁꯤ ꯃꯍꯥꯛꯀꯤ ꯃꯍꯜꯒꯤ ꯁꯠ ꯃꯊꯛꯁꯤꯗ ꯇꯐ꯭ꯔꯤ ꯇꯧꯔꯤꯉꯩ, ꯍꯥꯏꯕꯗꯤ ꯍꯪꯆꯤꯠ ꯂꯥꯡꯕ ꯑꯣꯏꯅ ꯀꯣꯏꯆꯠ ꯆꯠꯂꯒ ꯂꯩꯔꯤꯉꯩꯁꯤꯗ ꯏꯈꯪ ꯈꯪꯍꯧꯗꯅ ꯌꯨꯝ ꯑꯃꯒꯤ ꯃꯊꯛꯇ ꯅꯨꯄꯤ ꯑꯃ ꯐꯤ ꯐꯧꯔꯒ ꯂꯩꯕꯁꯤꯅꯦꯕ ꯃꯥꯅ ꯎꯔꯝꯂꯤꯕꯁꯤ꯫ ꯍꯥꯏꯔꯤꯕ ꯅꯨꯄꯤ ꯑꯁꯤ ꯃꯁꯛ ꯃꯇꯧ ꯑꯗꯨꯛꯀꯤ ꯃꯇꯤꯛ ꯐꯖꯩ꯫ ꯅꯤꯡꯊꯧꯁꯤꯅ ꯅꯨꯄꯤꯁꯤ ꯎꯔꯨꯕꯗꯒꯤ ꯑꯗꯨꯛꯀꯤ ꯃꯇꯤꯛ ꯉꯥꯎꯖꯈ꯭ꯔꯦ꯫ ꯃꯍꯥꯛꯀꯤ ꯊꯃꯣꯏ ꯃꯅꯨꯡꯗ ꯅꯨꯄꯤꯁꯤꯒꯤ ꯅꯨꯡꯁꯤꯕ ꯑꯗꯨꯛꯀꯤ ꯃꯇꯤꯛ ꯆꯪꯁꯜꯂꯛꯈ꯭ꯔꯦ꯫ ꯅꯤꯡꯊꯧꯅ ꯃꯍꯥꯛꯀꯤ ꯃꯅꯥꯏꯁꯤꯡꯗ ꯍꯪꯕ ꯃꯇꯝꯗ ꯃꯅꯥꯏꯅ ꯍꯥꯏꯔꯛꯏꯕꯁꯤꯗꯤ, "ꯌꯥ ꯄꯅꯥ, ꯃꯁꯤꯒꯤ ꯅꯨꯄꯤ ꯑꯁꯤꯗꯤ ꯅꯍꯥꯛꯀꯤ ꯃꯤꯅꯥꯏ ꯐꯦꯔꯣꯖꯀꯤ ꯅꯨꯄꯤꯅꯤ꯫" ꯅꯨꯄꯤ ꯑꯁꯤ ꯍꯦꯛ ꯎꯔꯨꯕꯗꯒꯤ ꯃꯥꯒꯤ ꯊꯃꯣꯏ ꯃꯅꯨꯡꯗ ꯅꯤꯌꯠ ꯈꯔꯥꯕ ꯑꯣꯏꯈ꯭ꯔꯕꯅꯦꯕ꯫ ꯃꯇꯝ ꯆꯨꯞꯄꯗ ꯃꯍꯥꯛꯀꯤ ꯅꯤꯌꯠ ꯈꯔꯥꯕ ꯑꯣꯏꯕ, ꯃꯍꯥꯛꯀꯤ ꯑꯃꯥꯡꯕ ꯋꯥꯈꯜ ꯑꯗꯨ ꯀꯔꯝꯍꯥꯏꯅ ꯄꯥꯡꯊꯣꯛꯀꯗꯧꯔꯤꯕꯅꯣ, ꯀꯔꯝꯍꯥꯏꯅ ꯄꯨꯔꯥ ꯇꯧꯒꯗꯧꯔꯤꯕꯅꯣ ꯍꯥꯏꯕꯁꯦ ꯃꯇꯝ ꯆꯨꯞꯄꯗ ꯑꯗꯨꯝ ꯈꯜꯂꯒ ꯂꯩꯔꯝꯃꯤ꯫ ꯅꯣꯡꯃ ꯅꯨꯃꯤꯠ ꯑꯃ ꯅꯤꯡꯊꯧꯁꯤꯅ ꯐꯦꯔꯣꯖꯁꯤ ꯀꯧꯁꯤꯜꯂꯒ ꯍꯥꯏꯔꯝꯃꯦꯕ, "ꯑꯦ ꯐꯦꯔꯣꯖ, ꯅꯪ ꯑꯩꯒꯤ ꯊꯕꯛ ꯑꯃ ꯇꯧꯗꯕ ꯌꯥꯗ꯭ꯔꯦ꯫ ꯃꯐꯝꯁꯤꯗꯒꯤ ꯌꯥꯝꯅ ꯊꯥꯞꯅ ꯆꯠꯂꯒ ꯅꯤꯡꯊꯧ ꯑꯃ ꯂꯩꯕꯅꯤ, ꯑꯗꯨꯒꯤ ꯅꯤꯡꯊꯧꯗꯨꯗ ꯆꯠꯂꯒ ꯃꯁꯤꯒꯤ ꯆꯦ ꯑꯃꯁꯨꯡ ꯃꯁꯤꯒꯤ ꯆꯤꯊꯤ ꯑꯁꯤ ꯄꯤꯔꯨꯗꯕ ꯌꯥꯗ꯭ꯔꯦ꯫" ꯑꯗꯨꯒ ꯅꯤꯡꯊꯧꯁꯤꯅ ꯑꯃꯨꯛꯀ ꯍꯥꯏꯔꯤꯕꯁꯤ, "ꯑꯦ ꯐꯦꯔꯣꯖ, ꯃꯁꯤꯒꯤ ꯆꯦꯁꯤ ꯄꯤꯔꯕ ꯃꯇꯨꯡꯗꯨꯗ ꯅꯪ ꯍꯦꯛꯇ ꯂꯥꯛꯀꯅꯨ꯫ ꯃꯁꯤꯒꯤ ꯆꯦꯁꯤꯒꯤ ꯄꯥꯎꯈꯨꯝ, ꯃꯁꯤꯒꯤ ꯆꯦꯁꯤꯒꯤ ꯔꯤꯄ꯭ꯂꯥꯏꯗꯨꯁꯨ ꯅꯪ ꯇꯥꯔꯒ ꯄꯨꯔꯒ ꯂꯥꯛꯀꯗꯕꯅꯤ꯫" ꯅꯤꯡꯊꯧꯁꯤꯅ ꯁꯤꯜꯂꯤꯕ ꯄ꯭ꯂꯥꯟꯁꯤꯗꯤ ꯃꯐꯝꯗꯨꯗ ꯐꯦꯔꯣꯖꯁꯤ ꯌꯥꯝꯅ ꯀꯨꯏꯅ, ꯃꯇꯝ ꯁꯥꯡꯅ ꯂꯩꯈꯤꯅꯉꯥꯏꯒꯤꯗꯃꯛꯇꯅꯤ꯫ ꯅꯤꯡꯊꯧꯅ ꯁꯤꯜꯂꯤꯕ ꯄ꯭ꯂꯥꯅꯤꯡꯁꯤꯒꯤ ꯃꯇꯥꯡꯗ ꯐꯦꯔꯣꯖ ꯀꯔꯤꯒꯨꯝꯕ ꯄꯣꯠꯁꯛ ꯑꯃ ꯐꯥꯎꯕ ꯈꯪꯕ ꯅꯠꯇꯦ꯫ ꯅꯤꯡꯊꯧꯅ ꯊꯕꯛꯁꯤ ꯍꯥꯏꯔꯛꯑꯕꯅꯤꯅ ꯏꯟꯗꯕ ꯌꯥꯗ꯭ꯔꯦ꯫ ꯆꯦꯁꯤ ꯄꯨꯔꯒ ꯂꯥꯛꯑꯦ, ꯑꯗꯨꯒ ꯌꯨꯝꯗ ꯃꯥꯒꯤ ꯃꯣꯟ ꯃꯈꯥꯗꯅꯦꯕ ꯍꯥꯏꯔꯤꯕ ꯆꯤꯊꯤꯁꯤ ꯊꯝꯂꯝꯂꯤꯕꯁꯦ꯫ ꯅꯣꯡꯉꯥꯜꯂꯦ, ꯑꯌꯨꯛ ꯉꯟꯇꯥꯁꯤꯗ ꯍꯥꯏꯔꯤꯕ ꯃꯐꯝꯁꯤꯗ ꯆꯠꯅꯉꯥꯏꯒꯤꯗꯃꯛꯇ ꯐꯦꯔꯣꯖ ꯇꯌꯥꯔꯤ ꯇꯧꯔꯦ, ꯑꯗꯨꯒ ꯃꯌꯨꯝꯗꯒꯤ ꯃꯐꯝꯗꯨ ꯌꯧꯅꯉꯥꯏꯒꯤꯗꯃꯛꯇ ꯆꯠꯄ ꯍꯧꯔꯦ꯫ ꯈꯤꯇꯪ ꯊꯥꯞꯅ ꯆꯠꯈ꯭ꯔꯕ ꯃꯇꯨꯡꯗꯨꯗ ꯏꯅꯤꯡꯊꯧꯁꯤ ꯐꯦꯔꯣꯖꯀꯤ ꯃꯌꯨꯝꯗ ꯂꯥꯛꯑꯦ, ꯑꯗꯨꯒ ꯐꯦꯔꯣꯖꯀꯤ ꯌꯨꯝꯒꯤ ꯊꯣꯡꯁꯤꯅꯦꯕ ꯊꯤꯜꯂꯔꯤꯕꯁꯤ꯫ ꯐꯦꯔꯣꯖꯀꯤ ꯌꯨꯝꯗꯒꯤ ꯐꯦꯔꯣꯖꯀꯤ ꯅꯨꯄꯤꯁꯤꯅ ꯍꯪꯂꯛꯏꯕꯁꯤ, "ꯅꯍꯥꯛ ꯀꯅꯥꯅꯣ?" ꯅꯤꯡꯊꯧꯅ ꯍꯥꯏꯔꯤꯕꯁꯤ, "ꯑꯩ ꯅꯤꯡꯊꯧꯅꯤ, ꯑꯩꯕꯨ ꯈꯪꯗꯕ꯭ꯔꯥ?" ꯊꯣꯡ ꯍꯥꯡꯗꯣꯛꯑꯦ꯫ ꯅꯤꯡꯊꯧ ꯌꯨꯝꯒꯤ ꯃꯅꯨꯡꯗ ꯆꯪꯉꯦ, ꯐꯝꯃꯦ꯫ ꯑꯗꯨꯒ ꯐꯦꯔꯣꯖꯀꯤ ꯅꯨꯄꯤꯗꯤ ꯑꯗꯨꯛꯀꯤ ꯃꯇꯤꯛ ꯑꯉꯛꯄ ꯑꯃ ꯆꯜꯂꯝꯃꯦ, "ꯏꯅꯤꯡꯊꯧ, ꯑꯩꯒꯤ ꯌꯨꯝꯁꯤꯗ ꯀꯔꯤ ꯃꯔꯝꯒꯤ ꯂꯥꯛꯄꯤꯔꯤꯕꯅꯣ?" ꯍꯥꯏꯕꯁꯤ꯫ ꯐꯦꯔꯣꯖꯀꯤ ꯅꯨꯄꯤꯁꯤꯅ ꯍꯥꯏꯔꯝꯃꯦꯕ, "ꯏꯅꯤꯡꯊꯧ, ꯅꯍꯥꯛ ꯑꯩꯒꯤ ꯑꯁꯤꯒꯨꯝꯂꯕ ꯈꯝꯄꯣꯛꯁꯪ ꯂꯥꯏꯔꯕ ꯃꯐꯝꯁꯤꯗ, ꯒꯔꯤꯕ ꯈꯥꯅꯥꯁꯤꯗ ꯀꯔꯤ ꯃꯔꯝꯒꯤ ꯂꯦꯡꯕꯤꯔꯛꯄꯅꯣ?" ꯅꯤꯡꯊꯧꯅ ꯍꯥꯏꯔꯤꯕꯁꯤ, "ꯑꯩ ꯉꯁꯤ ꯅꯍꯥꯛꯀꯤ ꯌꯨꯝꯁꯤꯗ ꯃꯦꯍꯃꯥꯟ ꯑꯣꯏꯅ ꯂꯥꯛꯄꯅꯤ, ꯑꯗꯨꯅ ꯅꯪꯅ ꯉꯁꯤ ꯑꯩꯒꯤ ꯈꯤꯗꯃꯠ ꯇꯧꯒꯗꯕꯅꯤ, ꯁꯦꯕꯥ ꯇꯧꯒꯗꯕꯅꯤ" ꯍꯥꯏꯔꯒ ꯌꯥꯝꯅ ꯊꯣꯠꯅ ꯅꯧꯅ ꯅꯨꯡꯁꯤ ꯅꯨꯡꯁꯤꯅ ꯋꯥꯔꯤ ꯁꯥꯕ ꯍꯧꯔꯝꯃꯦꯕ꯫ ꯐꯤꯔꯣꯖꯀꯤ ꯅꯨꯄꯤ ꯌꯥꯝꯅ ꯍꯩꯁꯤꯡꯕꯤ, ꯃꯁꯛ ꯃꯇꯧꯁꯨ ꯌꯥꯝꯅ ꯐꯖꯕꯤ ꯑꯗꯨꯒꯨꯝꯂꯕ ꯅꯨꯄꯤ ꯑꯃꯅꯤ꯫ ꯐꯤꯔꯣꯖꯀꯤ ꯅꯨꯄꯤꯅ ꯈꯪꯈ꯭ꯔꯦꯕ, ꯏꯅꯤꯡꯊꯧꯅ ꯃꯐꯝꯁꯤꯗ ꯂꯥꯛꯏꯕꯁꯤ ꯀꯔꯤ ꯃꯔꯝꯒꯤꯅꯣ ꯍꯥꯏꯕꯁꯤ꯫ ꯐꯤꯔꯣꯖꯀꯤ ꯅꯨꯄꯤꯁꯤꯅ ꯍꯥꯏꯔꯝꯃꯤ, "ꯏꯅꯤꯡꯊꯧ, ꯅꯍꯥꯛꯅ ꯃꯐꯝꯁꯤꯗ ꯂꯥꯛꯏꯕꯁꯤ ꯀꯔꯤ ꯃꯔꯝꯒꯤꯅꯣ ꯍꯥꯏꯕꯁꯤ ꯑꯩ ꯇꯁꯦꯡꯅꯃꯛꯀꯤ ꯈꯪꯖꯔꯦ꯫ ꯅꯍꯥꯛꯅ ꯈꯜꯂꯤꯕ ꯑꯗꯨꯒꯨꯝꯂꯕꯤ ꯐꯠꯇꯕꯤ ꯅꯨꯄꯤꯗꯨ ꯑꯩꯗꯤ ꯅꯠꯇꯦ꯫ ꯅꯍꯥꯛꯅ ꯃꯐꯝꯁꯤꯗ ꯂꯥꯛꯄꯤꯕꯁꯤꯗ ꯑꯩꯒꯤ ꯀꯥꯟꯅꯕ ꯐꯪꯒꯅꯤ ꯍꯥꯏꯕꯒꯤ ꯀꯔꯤꯒꯨꯝꯕ ꯄꯣꯠꯁꯛ ꯑꯃ ꯐꯥꯎꯕ ꯊꯥꯖꯕ ꯂꯩꯇ꯭ꯔꯦ꯫ ꯑꯗꯨꯅ ꯇꯁꯦꯡꯅꯃꯛꯀꯤ ꯑꯩ ꯑꯜꯂꯥꯍꯗ ꯄꯅꯥ ꯇꯧꯖꯔꯤ ꯑꯁꯤꯒꯨꯝꯂꯕ ꯐꯠꯇꯕ ꯋꯥꯈꯜꯂꯣꯟ, ꯐꯠꯇꯕ ꯊꯕꯛ ꯀꯌꯥꯗꯒꯤ꯫" ꯃꯁꯤꯒꯤ ꯋꯥꯍꯩꯁꯤ ꯇꯥꯕ ꯃꯇꯝꯗ ꯅꯤꯡꯊꯧꯁꯤ ꯁꯥꯎꯅꯤꯡꯕ ꯑꯃ ꯐꯥꯎꯔꯝꯃꯦꯕ꯫ ꯑꯗꯨꯒ ꯅꯤꯡꯊꯧꯁꯤꯅ ꯍꯥꯏꯔꯝꯃꯦꯕ, "ꯑꯦ ꯅꯨꯄꯤ, ꯅꯪꯅ ꯑꯩꯁꯤ ꯀꯅꯥꯅꯣ ꯈꯪꯗ꯭ꯔ ꯃꯥꯜꯂꯦ꯫ ꯑꯩꯁꯤ ꯃꯐꯝꯁꯤꯒꯤ ꯅꯤꯡꯊꯧꯅꯤ, ꯑꯗꯨꯒ ꯅꯪꯒꯤ ꯅꯄꯨꯔꯣꯏꯕꯗꯣ ꯑꯩꯒꯤ ꯃꯤꯅꯥꯏꯅꯤ꯫ ꯑꯩꯅ ꯇꯧꯅꯤꯡꯕ ꯊꯕꯛ ꯑꯃ ꯇꯧꯔꯛꯄ ꯃꯇꯝꯗ ꯀꯅꯥꯒꯨꯝꯕ ꯑꯃ ꯐꯥꯎꯕꯅ ꯀꯔꯤꯒꯨꯝꯕ ꯄꯣꯠꯁꯛ ꯑꯃ ꯐꯥꯎꯕ ꯍꯥꯏꯕ ꯉꯝꯃꯣꯏ, ꯅꯪꯁꯨ ꯀꯔꯤꯒꯨꯝꯕ ꯄꯣꯠꯁꯛ ꯑꯃ ꯐꯥꯎꯕ ꯍꯥꯏꯕ ꯉꯝꯃꯣꯏ꯫" ꯃꯁꯤꯒꯤ ꯋꯥꯍꯩꯁꯤ ꯅꯨꯄꯤꯁꯤꯅ ꯇꯥꯔꯕ ꯃꯇꯨꯡꯁꯤꯗ ꯅꯨꯄꯤꯁꯤꯅ ꯍꯥꯏꯔꯤꯕꯁꯤ, "ꯏꯅꯤꯡꯊꯧ, ꯇꯁꯦꯡꯅꯃꯛꯀꯤ ꯅꯍꯥꯛ ꯃꯐꯝꯁꯤꯒꯤ ꯈꯨꯡꯒꯪꯁꯤꯒꯤ ꯅꯤꯡꯊꯧꯅꯤ꯫ ꯑꯩꯈꯣꯏꯅ ꯀꯔꯤꯒꯨꯝꯕ ꯄꯣꯠꯁꯛ ꯑꯃ ꯐꯥꯎꯕ ꯇꯧꯕ ꯉꯝꯃꯣꯏ, ꯅꯍꯥꯛꯅ ꯇꯧꯅꯤꯡꯕ ꯇꯧꯕ ꯃꯇꯝꯗ꯫ ꯑꯗꯨꯕꯨ ꯑꯗꯨꯒꯨꯝꯂꯕ ꯑꯆꯧꯕ ꯕꯨꯖꯨꯔꯨꯛꯁꯤꯡꯁꯤꯅ ꯍꯥꯏꯍꯧꯕ ꯑꯩꯈꯣꯏꯅ ꯇꯥꯖꯕꯅꯤ꯫ ꯅꯨꯃꯤꯠ ꯀꯌꯥꯅꯤꯗꯒꯤ ꯀꯔꯤꯒꯨꯝꯕ ꯄꯣꯠꯁꯛ ꯑꯃ ꯐꯥꯎꯕ ꯆꯥꯔꯛꯇ꯭ꯔꯕ ꯌꯥꯝꯅ ꯃꯕꯨꯛ ꯂꯥꯝꯕ ꯀꯩꯁꯦ, ꯃꯈꯣꯏ ꯑꯁꯤꯕ ꯁꯥ ꯀꯩꯗꯧꯅꯨꯡꯗ ꯆꯥꯗꯦ꯫ ꯑꯗꯨꯒ ꯅꯍꯥꯛꯇꯤ ꯅꯍꯥꯛ ꯅꯁꯥꯒꯤ ꯍꯨꯏꯗꯨꯅ ꯏꯁꯤꯡ ꯊꯛꯈ꯭ꯔꯕ ꯄꯥꯇ꯭ꯔ ꯑꯗꯣ, ꯑꯗꯨꯒꯤ ꯑꯔꯦꯝꯕ ꯏꯁꯤꯡ ꯑꯗꯨꯅꯤ ꯊꯛꯄ ꯂꯥꯛꯂꯤꯕꯁꯤ꯫" ꯃꯁꯤꯒꯤ ꯋꯥꯍꯩꯁꯤ ꯇꯥꯕ ꯃꯇꯝꯗ ꯑꯗꯨꯛꯀꯤ ꯃꯇꯤꯛ ꯏꯀꯥꯏꯕ ꯑꯃ ꯐꯥꯎꯔꯝꯃꯦꯕ꯫ ꯏꯀꯥꯏꯕꯁꯤꯅ ꯍꯦꯟꯃꯟꯈꯤꯗꯅ ꯃꯥꯒꯤ ꯊꯃꯣꯏ ꯃꯅꯨꯡꯗ ꯑꯀꯤꯕ ꯇꯨꯖꯨꯡꯕ ꯑꯃꯁꯨ ꯐꯥꯎꯔꯝꯃꯤ꯫ ꯅꯤꯡꯊꯧ ꯋꯥꯍꯩꯁꯤ ꯇꯥꯕꯁꯤꯗ ꯏꯀꯥꯏꯕꯁꯤ ꯍꯦꯟꯃꯟꯈꯤꯗꯅ ꯌꯨꯝꯁꯤꯗ ꯄꯟꯊꯔꯝꯗꯕꯤꯗ ꯐꯠ ꯂꯥꯎꯅ ꯊꯣꯛꯑꯒꯅꯦꯕ ꯂꯥꯛꯂꯤꯕꯁꯤ꯫ ꯑꯗꯨꯕꯨ ꯅꯤꯡꯊꯧꯒꯤ ꯆꯄꯜꯁꯦ ꯐꯦꯔꯣꯖꯀꯤ ꯐꯃꯨꯡ ꯃꯈꯥꯗꯅꯦꯕ ꯀꯥꯎꯔꯒ ꯂꯩꯍꯧꯔꯤꯕꯁꯤ꯫ ꯃꯁꯤꯒꯤ ꯃꯥꯖꯔꯥꯁꯤꯗꯤ ꯐꯦꯔꯣꯖ ꯀꯔꯤꯒꯨꯝꯕ ꯄꯣꯠꯁꯛ ꯑꯃ ꯐꯥꯎꯕ ꯈꯪꯕ ꯅꯠꯇꯦ꯫ ꯐꯦꯔꯣꯖ ꯈꯤꯇꯪ ꯊꯥꯞꯅ ꯆꯠꯂꯕ ꯃꯇꯨꯡꯗꯨꯗ ꯅꯤꯡꯁꯤꯡꯂꯛꯑꯦꯕ, ꯏꯅꯤꯡꯊꯧꯅ ꯄꯤꯔꯛꯈꯤꯕ ꯆꯤꯊꯤꯗꯤ ꯑꯩꯒꯤ ꯌꯨꯝꯗ ꯃꯣꯟ ꯃꯈꯥꯗ ꯂꯩꯍꯧꯔꯦ ꯍꯥꯏꯕꯁꯤ꯫ ꯆꯤꯊꯤ ꯌꯥꯎꯗ꯭ꯔꯕꯅꯤꯅ ꯐꯦꯔꯣꯖ ꯍꯜꯂꯒ ꯂꯥꯛꯑꯦ ꯌꯨꯝꯒꯤ ꯃꯥꯏꯀꯩꯗ꯫ ꯑꯗꯨꯒ ꯃꯍꯥꯛꯀꯤ ꯃꯣꯟ ꯃꯈꯥꯗꯒꯤ ꯆꯤꯊꯤꯁꯤ ꯂꯧꯒꯦꯅ ꯇꯧꯕ ꯃꯇꯝꯗ ꯐꯃꯨꯡ ꯃꯈꯥꯁꯤꯗ ꯅꯤꯡꯊꯧꯒꯤ ꯆꯄꯜꯁꯤ ꯏꯈꯪ ꯈꯪꯍꯧꯗꯅ ꯎꯔꯝꯃꯦꯕ꯫ ꯐꯦꯔꯣꯖ ꯈꯪꯉꯦꯕ, ꯇꯁꯦꯡꯅꯃꯛꯀꯤ ꯏꯅꯤꯡꯊꯧꯅ ꯑꯩꯁꯤ ꯊꯥꯞꯅ ꯂꯥꯞꯅ ꯊꯥꯔꯤꯕꯁꯤ ꯀꯔꯤ ꯃꯔꯝꯒꯤꯅꯣ? ꯐꯦꯔꯣꯖꯀꯤ ꯊꯃꯣꯏ ꯃꯅꯨꯡꯗ ꯅꯨꯡꯉꯥꯏꯇꯕ ꯑꯆꯥꯛꯄꯗꯤ ꯐꯥꯎꯔꯝꯃꯤ, ꯑꯗꯨꯕꯨ ꯀꯔꯤꯒꯨꯝꯕ ꯄꯣꯠꯁꯛ ꯑꯃ ꯐꯥꯎꯕ ꯍꯥꯏꯔꯝꯗꯦ꯫ ꯑꯁꯨꯝꯅ ꯅꯤꯡꯊꯧꯒꯤ ꯍꯨꯀꯨꯝꯒꯤ ꯃꯇꯨꯡ ꯏꯟꯅ ꯃꯍꯥꯛ ꯑꯃꯨꯛ ꯍꯜꯂꯒ ꯈꯨꯡꯒꯪꯁꯤꯗ ꯆꯠꯂꯝꯃꯤ꯫ ꯑꯊꯥꯞꯄ ꯈꯨꯡꯒꯪꯁꯤꯗ ꯌꯧꯔꯦ꯫ ꯅꯤꯡꯊꯧꯗ ꯆꯤꯊꯤꯁꯤ ꯄꯤꯔꯦ, ꯄꯥꯎꯈꯨꯝꯁꯨ ꯄꯤꯔꯛꯑꯦ꯫ ꯍꯜꯂꯒ ꯂꯥꯛꯑꯦ꯫ ꯅꯤꯡꯊꯧꯁꯤꯗ ꯄꯥꯎꯈꯨꯝꯁꯨ ꯄꯤꯔꯦ, ꯑꯗꯨꯒ ꯄꯣꯠꯁꯛ ꯈꯨꯗꯤꯡꯃꯛ ꯂꯣꯏꯅꯃꯛ ꯇꯝꯃꯦ꯫ ꯅꯤꯡꯊꯧ ꯑꯗꯨꯛꯀꯤ ꯃꯇꯤꯛ ꯐꯦꯔꯣꯖꯇ ꯍꯔꯥꯎꯔꯝꯃꯦꯕ꯫ ꯍꯔꯥꯎꯃꯟꯈꯤꯗꯅ ꯅꯤꯡꯊꯧꯁꯤꯅ ꯐꯦꯔꯣꯖꯇ ꯗꯤꯅꯥꯔ 100ꯅꯦꯕ ꯏꯅꯥꯝꯒꯤ ꯇꯣꯔ ꯄꯔꯗ ꯄ꯭ꯔꯥꯏꯖ ꯑꯣꯏꯅ ꯄꯤꯔꯤꯕꯁꯤ꯫ ꯃꯁꯤꯒꯤ ꯗꯤꯅꯥꯔ 100ꯁꯤ ꯕꯖꯥꯔꯗ ꯄꯨꯔꯒ ꯃꯍꯥꯛꯀꯤ ꯅꯨꯄꯤꯗꯨꯒꯤ ꯐꯖ ꯐꯖꯕ ꯐꯤꯖꯣꯜ ꯀꯌꯥ, ꯐꯖ ꯐꯖꯕ ꯄꯣꯠ ꯆꯩ ꯀꯌꯥ, ꯑꯗꯨꯒꯨꯝꯂꯕ ꯑꯇꯥꯡ ꯑꯇꯥꯡꯕ ꯒꯤꯐ ꯀꯌꯥ ꯂꯩꯔꯒ ꯄꯨꯔꯒ ꯅꯨꯄꯤꯁꯤꯗꯅꯦꯕ ꯁꯤꯟꯅꯔꯤꯕꯁꯤ꯫ ꯑꯗꯨꯒ ꯃꯍꯥꯛꯀꯤ ꯅꯨꯄꯤꯁꯤꯗ ꯐꯦꯔꯣꯖꯅ ꯍꯥꯏꯔꯝꯃꯦꯕ, "ꯉꯁꯤ ꯅꯣꯏꯒꯤ ꯏꯄꯥꯝꯗ ꯆꯠꯀꯗꯕꯅꯤ꯫" ꯐꯦꯔꯣꯖꯀꯤ ꯅꯨꯄꯤꯁꯤꯅ ꯍꯥꯏꯔꯤꯕꯁꯤ, "ꯅꯍꯥꯛꯅ ꯃꯁꯤ ꯀꯔꯤ ꯃꯔꯝꯒꯤ ꯇꯧꯔꯤꯕꯅꯣ?" ꯐꯦꯔꯣꯖꯅ ꯍꯥꯏꯔꯤꯕꯁꯤ, "ꯑꯦ ꯅꯨꯄꯤ, ꯇꯁꯦꯡꯅꯃꯛꯀꯤ ꯅꯤꯡꯊꯧꯅ ꯑꯩꯉꯣꯟꯗ ꯉꯁꯤ ꯄ꯭ꯔꯥꯏꯖ ꯄꯤꯔꯛꯏ꯫ ꯗꯤꯅꯥꯔ 100ꯅꯤ ꯄꯤꯔꯛꯏꯕꯁꯤ꯫ ꯑꯗꯨꯅ ꯉꯁꯤꯒꯤ ꯑꯩꯅ ꯅꯍꯥꯛꯀꯤꯗꯃꯛꯇ ꯂꯩꯔꯛꯏꯕ ꯑꯇꯥꯡ ꯑꯇꯥꯡꯕ ꯐꯤꯖꯣꯜ ꯀꯌꯥꯁꯤ ꯁꯦꯠꯂꯒ ꯑꯩꯅ ꯄꯨꯔꯛꯏꯕ ꯄꯣꯠ ꯆꯩꯁꯦ, ꯁꯤꯒꯤꯁꯤ ꯄꯨꯔꯒ ꯅꯍꯥꯛꯀꯤ ꯏꯄꯥꯝꯒꯤ ꯃꯤꯁꯤꯡꯗꯨꯗ ꯎꯍꯟꯕꯁꯦ ꯑꯩꯁꯨ ꯇꯁꯦꯡꯅꯃꯛꯀꯤ ꯄꯥꯝꯃꯤ" ꯁꯤꯅꯦꯕ꯫ ꯅꯨꯄꯤꯁꯤꯅ ꯍꯥꯏꯔꯤꯕꯁꯤ, "ꯅꯍꯥꯛꯅ ꯄꯥꯝꯂꯒꯗꯤ ꯀꯩꯁꯨ ꯑꯀꯥꯏꯕ ꯂꯩꯇꯦꯅ" ꯃꯄꯥꯝꯗ ꯆꯠꯅꯉꯥꯏꯒꯤꯗꯃꯛꯇ ꯇꯌꯥꯔꯤ ꯂꯣꯏꯈ꯭ꯔꯦ꯫ ꯃꯇꯩ ꯃꯅꯥꯎ ꯑꯅꯤ ꯌꯥꯝꯅ ꯅꯨꯡꯁꯤ ꯆꯥꯟꯅꯅ ꯃꯄꯥꯝꯗꯅꯦꯕ ꯆꯠꯃꯤꯟꯅꯔꯤꯕꯁꯦ꯫ ꯅꯨꯄꯤꯁꯤꯒꯤ ꯃꯌꯨꯝꯁꯤꯗ ꯌꯧꯔꯕ ꯃꯇꯨꯡꯁꯤꯗ ꯅꯨꯄꯤꯒꯤ ꯃꯌꯨꯝꯒꯤ ꯃꯤꯁꯤꯡ, ꯃꯄꯥꯝꯒꯤ ꯃꯤꯁꯤꯡꯁꯤꯅ ꯑꯗꯨꯒꯨꯝꯂꯕ ꯃꯆꯥꯅꯨꯄꯤ ꯑꯃꯁꯨꯡ ꯃꯍꯥꯛꯀꯤ ꯃꯃꯥꯛ ꯅꯨꯄꯥ, ꯃꯈꯣꯏꯅ ꯄꯨꯔꯛꯏꯕ ꯇꯣꯐꯥ ꯑꯃꯁꯨꯡ ꯒꯤꯐ ꯄꯣꯠ ꯆꯩ ꯃꯌꯥꯝꯁꯤꯡꯁꯤ ꯎꯕ ꯃꯇꯝꯗ ꯑꯗꯨꯛꯀꯤ ꯃꯇꯤꯛ ꯍꯔꯥꯎꯔꯝꯃꯤ꯫ ꯑꯁꯨꯝꯅ ꯃꯍꯥꯛꯀꯤ ꯃꯄꯥꯝꯒꯤ ꯃꯤꯁꯤꯡꯁꯤꯅ ꯐꯦꯔꯣꯖ ꯑꯃꯁꯨꯡ ꯃꯍꯥꯛꯀꯤ ꯅꯨꯄꯤꯁꯤꯗ ꯑꯗꯨꯛꯀꯤ ꯃꯇꯤꯛ ꯃꯦꯍꯃꯥꯟ ꯅꯋꯥꯖꯤ ꯇꯧꯔꯝꯃꯤ, ꯁꯦꯕꯥ ꯇꯧꯔꯝꯃꯤ꯫ ꯃꯈꯣꯏ ꯑꯅꯤꯕꯨ ꯍꯔꯥꯎ ꯇꯌꯥꯝꯅ ꯌꯥꯝꯅ ꯐꯖꯅ ꯊꯝꯃꯝꯃꯤ꯫ ꯐꯦꯔꯣꯖ ꯃꯐꯝꯗꯨꯗ ꯅꯨꯃꯤꯠ ꯈꯔꯅꯤꯁꯨ ꯂꯩꯔꯝꯃꯤ꯫ ꯑꯗꯨꯒꯤ ꯃꯇꯨꯡ ꯑꯗꯨꯗ ꯃꯍꯥꯛꯀꯤ ꯅꯨꯄꯤ ꯑꯗꯨ ꯃꯍꯥꯛꯀꯤ ꯌꯨꯝꯗ ꯊꯥꯗꯣꯛꯑꯝꯃꯦ, ꯑꯗꯨꯒ ꯃꯍꯥꯛꯁꯤ ꯍꯜꯂꯒꯅꯦꯕ ꯂꯥꯛꯏꯕꯁꯤ꯫ ꯑꯁꯨꯝꯅ ꯅꯨꯃꯤꯠ ꯀꯌꯥꯅꯤ ꯍꯧꯈ꯭ꯔꯦꯕ꯫ ꯊꯥ 1 ꯑꯃꯁꯨꯡ ꯊꯥ 2 ꯍꯧꯈ꯭ꯔꯕꯅꯦ꯫ ꯐꯦꯔꯣꯖ ꯃꯍꯥꯛꯀꯤ ꯅꯨꯄꯤꯁꯤ ꯂꯧꯕꯁꯨ ꯆꯠꯇ꯭ꯔꯦ, ꯑꯗꯨꯒ ꯑꯋꯥ ꯑꯅꯥꯁꯨ ꯍꯪꯕꯁꯨ ꯂꯦꯞꯈ꯭ꯔꯦ꯫ ꯀꯔꯤꯒꯨꯝꯕ ꯄꯥꯎꯈꯨꯝ ꯑꯃ ꯐꯥꯎꯕꯁꯨ ꯐꯦꯔꯣꯖꯀꯤ ꯃꯥꯏꯀꯩꯗꯒꯤ ꯂꯥꯛꯈꯤꯗ꯭ꯔꯦ꯫ ꯑꯁꯨꯝꯅ ꯐꯦꯔꯣꯖꯅ ꯏꯈꯪ ꯈꯪꯍꯧꯗꯅ ꯇꯧꯔꯛꯄꯁꯤꯗ ꯅꯨꯄꯤꯒꯤ ꯏꯃꯨꯡ ꯃꯅꯨꯡꯁꯦ ꯑꯉꯛꯄ ꯑꯃ ꯆꯜꯂꯦ꯫ ꯅꯨꯄꯤꯒꯤ ꯃꯌꯥꯝꯕꯁꯦ ꯐꯦꯔꯣꯖꯀꯤ ꯃꯅꯥꯛꯇꯅꯦꯕ ꯂꯥꯛꯑꯒ ꯍꯪꯂꯤꯕꯁꯤ, "ꯅꯍꯥꯛꯅ ꯑꯁꯨꯝꯅ ꯀꯔꯤ ꯃꯔꯝꯒꯤ ꯇꯧꯔꯤꯕꯅꯣ? ꯀꯔꯤ ꯂꯦꯜꯂꯤꯃꯣ? ꯀꯔꯝ ꯇꯧꯔꯤꯃꯣ ꯍꯥꯏꯕꯁꯨ ꯍꯪꯂꯛꯇꯦ꯫ ꯑꯗꯨꯒ ꯅꯍꯥꯛꯀꯤ ꯅꯨꯄꯤꯁꯨ ꯂꯧꯕ ꯂꯥꯛꯇ꯭ꯔꯤꯕꯁꯤ ꯀꯔꯤ ꯃꯔꯝꯒꯤꯅꯣ?" ꯐꯦꯔꯣꯖ ꯇꯁꯦꯡꯅꯃꯛꯀꯤ ꯀꯔꯤꯒꯨꯝꯕ ꯄꯣꯠꯁꯛ ꯑꯃ ꯐꯥꯎꯕ ꯈꯨꯝꯗꯕꯤꯗ ꯇꯨꯃꯤꯟꯅꯅꯦꯕ ꯂꯩꯔꯝꯂꯤꯕꯁꯤ꯫ ꯅꯨꯄꯤꯁꯤꯒꯤ ꯃꯌꯥꯝꯕꯁꯤꯅ ꯍꯥꯏꯔꯤꯕꯁꯤ, "ꯅꯪ ꯀꯔꯤꯒꯨꯝꯕ ꯄꯣꯠꯁꯛ ꯑꯃ ꯐꯥꯎꯕ ꯈꯨꯝꯗ꯭ꯔꯒꯗꯤ ꯑꯩꯈꯣꯏꯗꯤ ꯎꯄꯥꯏ ꯂꯩꯇꯦ, ꯑꯗꯨꯅ ꯀꯥꯖꯤꯒꯤ ꯃꯅꯥꯛꯇ ꯆꯠꯄ ꯇꯥꯔꯦ꯫" ꯀꯥꯖꯤ ꯍꯥꯏꯕꯗꯤ ꯃꯇꯝꯗꯨꯒꯤ ꯍꯧꯖꯤꯛ ꯖꯃꯥꯅꯥꯁꯤꯗ ꯑꯩꯈꯣꯏꯅ ꯀꯣꯔꯠꯇ ꯆꯠꯂꯕ ꯃꯇꯨꯡꯗꯨꯗ ꯁꯨꯄ꯭ꯔꯤꯝ ꯀꯣꯔꯠꯇ ꯐꯝꯂꯤꯕ ꯖꯖ ꯑꯗꯣ, ꯑꯗꯨꯕꯨ ꯀꯥꯖꯤ ꯍꯥꯏꯅ ꯈꯪꯅꯩꯌꯦꯕ꯫ ꯈꯨꯡꯒꯪꯁꯤꯒꯤ ꯑꯆꯨꯝ ꯑꯔꯥꯟ ꯕꯤꯆꯥꯔ ꯇꯧꯔꯤꯕ ꯑꯗꯨꯒꯨꯝꯂꯕ ꯃꯤꯁꯛ ꯑꯗꯨꯕꯨ ꯀꯥꯖꯤ ꯍꯥꯏꯅ ꯈꯪꯅꯩ꯫ ꯃꯁꯤꯒꯤ ꯋꯥꯍꯩꯁꯦ ꯍꯥꯏꯔꯛꯄꯗ ꯐꯦꯔꯣꯖꯅ ꯈꯨꯝꯂꯛꯏꯕꯁꯤ, "ꯅꯍꯥꯛ ꯀꯥꯖꯤꯒꯤ ꯃꯅꯥꯛꯇ ꯆꯠꯁꯦ ꯍꯥꯏꯔꯦ, ꯀꯩꯁꯨ ꯑꯀꯥꯏꯕ ꯂꯩꯇꯦ" ꯁꯤꯅꯦꯕ꯫ ꯅꯨꯄꯤꯁꯤꯒꯤ ꯃꯌꯥꯝꯕꯁꯤꯅ ꯐꯦꯔꯣꯖꯁꯤ ꯄꯨꯔꯒ ꯀꯥꯖꯤꯒꯤ ꯃꯅꯥꯛꯇꯅꯦꯕ ꯂꯥꯛꯏꯕꯁꯤ꯫ ꯑꯗꯨꯒꯤ ꯃꯇꯝ ꯑꯗꯨꯗ ꯅꯤꯡꯊꯧꯁꯤꯁꯨ ꯀꯥꯖꯤꯒꯤ ꯃꯅꯥꯛꯇꯅꯦꯕ ꯐꯝꯃꯒ ꯂꯩꯔꯝꯂꯤꯕꯁꯤ꯫ ꯁꯤꯇ ꯅꯠꯇꯅ ꯈꯨꯡꯒꯪꯗꯨꯒꯤ ꯃꯤ ꯑꯆꯧ ꯑꯆꯧꯕ ꯃꯤ ꯃꯌꯥꯝ ꯑꯃꯁꯨ ꯐꯝꯃꯒꯅꯦꯕ ꯂꯩꯔꯝꯂꯤꯕꯁꯤ, ꯃꯁꯂꯥ ꯑꯃ ꯍꯜ ꯇꯧꯅꯉꯥꯏꯒꯤꯗꯃꯛꯇ꯫ ꯑꯁꯤꯒꯨꯝꯂꯕ ꯈꯨꯡꯒꯪꯒꯤ ꯃꯤ ꯃꯌꯥꯝ ꯃꯔꯛꯁꯤꯗ ꯃꯈꯣꯏꯒꯤ ꯌꯨꯝꯒꯤ ꯃꯁꯂꯥ ꯑꯁꯤꯕꯨ ꯀꯔꯝ ꯍꯥꯏꯅ ꯍꯜ ꯇꯧꯕꯒꯦ, ꯃꯈꯣꯏꯒꯤ ꯃꯌꯨꯝꯒꯤ ꯄ꯭ꯔꯣꯕ꯭ꯂꯦꯝ ꯑꯁꯤꯕꯨ ꯀꯔꯝ ꯍꯥꯏꯅ ꯁꯣꯜꯕ ꯇꯧꯕꯒꯦ ꯍꯥꯏꯕꯗꯨ ꯑꯩꯈꯣꯏ ꯇꯥꯒꯗꯕꯅꯦꯕ꯫ ꯑꯗꯨꯒ ꯇꯝꯁꯨ ꯇꯝꯒꯗꯕꯅꯦ꯫ ꯃꯈꯣꯏꯒꯤ ꯄ꯭ꯔꯣꯕ꯭ꯂꯦꯝꯗꯨꯁꯨ ꯁꯣꯜꯕ ꯑꯣꯏꯒꯗꯧꯔꯤꯕꯅꯤ꯫ ꯀꯥꯖꯤ ꯁꯥꯍꯕꯁꯨ ꯀꯔꯤꯒꯨꯝꯕ ꯄꯣꯠꯁꯛ ꯑꯃ ꯐꯥꯎꯕ ꯈꯪꯉꯔꯣꯏ, ꯑꯗꯨꯒ ꯅꯤꯡꯊꯧꯗꯨꯒꯤ ꯏꯖꯠꯁꯨꯅꯦꯕ ꯃꯥꯡꯉꯣꯏꯗꯧꯔꯤꯕꯁꯤ꯫ ꯀꯥꯖꯤ ꯁꯥꯍꯕꯅ "ꯅꯈꯣꯏ ꯀꯔꯤ ꯂꯩꯔꯦ ꯂꯥꯛꯂꯤꯕꯁꯤ?" ꯍꯪꯂꯛꯄ ꯃꯇꯝꯗ ꯅꯨꯄꯤꯁꯤꯒꯤ ꯃꯌꯥꯝꯕꯁꯤꯅ ꯍꯥꯏꯔꯤꯕꯁꯤ, "ꯏꯅꯤꯡꯊꯧ ꯑꯃꯁꯨꯡ ꯀꯥꯖꯤ ꯁꯥꯍꯕꯄꯨ ꯃꯇꯝ ꯆꯨꯞꯄꯗ ꯑꯜꯂꯥꯍ ꯇꯥꯂꯥꯅ ꯑꯐꯕ ꯑꯣꯏꯍꯟꯕꯤꯁꯅꯨ꯫ ꯑꯩꯈꯣꯏꯅ ꯂꯥꯛꯂꯤꯕꯁꯤ ꯑꯩꯈꯣꯏꯒꯤ ꯌꯥꯝꯅ ꯑꯁꯪ ꯑꯃꯥꯟꯁꯤꯅ ꯄꯨꯡꯊꯟ ꯊꯜꯂꯕ, ꯐꯖ ꯐꯖꯈ꯭ꯔꯕ ꯎꯍꯩ ꯋꯥꯍꯩ ꯀꯌꯥ ꯄꯥꯟꯕ ꯎꯄꯥꯝꯕꯤ ꯃꯌꯥꯝ ꯑꯃꯁꯨ ꯍꯧꯔꯤꯕ, ꯃꯈꯜ ꯃꯊꯦꯜꯒꯤ ꯂꯩ ꯀꯌꯥꯁꯨ ꯍꯧꯔꯤꯕ ꯑꯗꯨꯒꯨꯝꯂꯕ ꯕꯥꯒ ꯑꯃ, ꯃꯐꯝꯁꯤꯗ ꯌꯥꯝꯅ ꯁꯦꯡꯕ, ꯌꯥꯝꯅ ꯐꯖꯕ ꯏꯁꯤꯡꯒꯤ ꯀꯨꯋꯥ ꯑꯃꯁꯨ ꯂꯩꯔꯤꯕ, ꯑꯁꯤꯒꯨꯝꯂꯕ ꯌꯥꯝꯅ ꯐꯖꯈ꯭ꯔꯕ ꯏꯪꯈꯣꯜ, ꯐꯖꯈ꯭ꯔꯕ ꯕꯥꯒ ꯒꯥꯔꯗꯦꯟ ꯑꯁꯤ ꯑꯩꯅ ꯐꯤꯔꯣꯖꯇ ꯁꯤꯟꯅꯈꯤꯕꯅꯤ꯫ ꯍꯥꯏꯔꯤꯕ ꯕꯥꯒ, ꯍꯥꯏꯔꯤꯕ ꯒꯥꯔꯗꯦꯟ ꯑꯁꯤꯗꯒꯤ ꯐꯤꯔꯣꯖꯁꯤꯅ ꯀꯥꯟꯅꯕ ꯃꯌꯥꯝ ꯑꯃ ꯂꯧꯈ꯭ꯔꯦ꯫ ꯃꯐꯝꯁꯤꯗ ꯄꯥꯜꯂꯤꯕ ꯎꯍꯩ ꯋꯥꯍꯩ ꯀꯌꯥ ꯃꯍꯥꯛꯅ ꯆꯥꯗꯅ ꯂꯣꯏꯈ꯭ꯔꯦ꯫ ꯃꯐꯝꯁꯤꯗ ꯃꯈꯜ ꯃꯊꯦꯜꯒꯤ ꯍꯧꯔꯤꯕ ꯂꯩ ꯀꯌꯥꯁꯨ ꯃꯍꯥꯛꯅ ꯊꯨꯗꯦꯛꯑꯒ ꯊꯥꯗꯠꯂꯒ ꯃꯥꯡꯍꯟꯈ꯭ꯔꯦ꯫ ꯍꯥꯏꯔꯤꯕ ꯌꯥꯝꯅ ꯅꯤꯡꯊꯤꯖꯈ꯭ꯔꯕ, ꯌꯥꯝꯅ ꯐꯖꯈ꯭ꯔꯕ ꯏꯪꯈꯣꯜ ꯑꯁꯤꯕꯨ ꯕꯔꯕꯥꯗ ꯇꯧꯔꯒ ꯑꯩꯈꯣꯏꯗ ꯍꯜꯂꯒ ꯄꯤꯊꯣꯔꯛꯑꯦ꯫" ꯑꯃꯨꯛꯀ ꯀꯥꯖꯤ ꯁꯥꯍꯕꯅ ꯐꯦꯔꯣꯖꯇ ꯍꯪꯂꯤꯕꯁꯤ, ꯃꯍꯥꯛꯅ ꯍꯥꯏꯔꯤꯕꯁꯤꯗ, "ꯅꯪ ꯀꯔꯤ ꯍꯥꯏꯅꯤꯡꯉꯤ?" ꯐꯦꯔꯣꯖꯅ ꯍꯥꯏꯔꯤꯕꯁꯤ, "ꯀꯥꯖꯤ ꯁꯥꯍꯕ, ꯑꯁꯦꯡꯕꯃꯛꯀꯤ ꯃꯈꯣꯏꯅ ꯑꯩꯉꯣꯟꯗ ꯍꯥꯏꯔꯤꯕ ꯒꯥꯔꯗꯦꯟꯁꯤ ꯁꯤꯟꯅꯔꯛꯄꯅꯤ, ꯍꯥꯏꯔꯤꯕ ꯕꯥꯒ ꯑꯁꯤ ꯁꯤꯟꯅꯔꯛꯄꯅꯤ, ꯑꯩꯅ ꯀꯥꯟꯅꯕꯁꯨ ꯃꯌꯥꯝ ꯑꯃ ꯂꯧꯔꯦ꯫ ꯑꯗꯨꯒ ꯇꯧꯕꯇꯕꯨ ꯍꯥꯏꯔꯤꯕ ꯕꯥꯒ, ꯍꯥꯏꯔꯤꯕ ꯒꯥꯔꯗꯦꯟ ꯑꯁꯦ ꯑꯩꯅ ꯃꯥꯡꯍꯟꯕ ꯅꯠꯇꯦ, ꯃꯥꯡꯍꯟꯗꯕꯤꯗ ꯃꯈꯣꯏꯅ ꯁꯤꯟꯅꯔꯛꯏꯗꯨ ꯑꯗꯨꯗꯒꯤ ꯌꯥꯝꯅ ꯐꯖꯕ ꯃꯑꯣꯡꯗ ꯑꯩꯅ ꯑꯃꯨꯛꯀ ꯃꯈꯣꯏꯗꯅꯤ ꯍꯟꯗꯣꯛꯏꯕꯁꯤ꯫" ꯀꯥꯖꯤ ꯁꯥꯍꯕꯅ ꯑꯃꯨꯛꯀ ꯍꯥꯏꯔꯤꯕ ꯅꯨꯄꯤꯁꯤꯒꯤ ꯃꯌꯥꯝꯕꯁꯤꯡꯁꯤꯗ ꯍꯪꯉꯤꯕꯁꯤ, "ꯕꯥꯒ ꯑꯁꯤ ꯍꯟꯗꯣꯔꯛꯄ ꯃꯇꯝꯗ ꯌꯥꯝꯅ ꯐꯖꯕ ꯍꯥꯂꯠꯇ ꯍꯟꯗꯣꯔꯛꯏꯕ꯭ꯔꯥ, ꯅꯠꯇ꯭ꯔꯒꯅ ꯕꯔꯕꯥꯗ ꯇꯧꯔꯒ ꯍꯜꯂꯛꯏꯕ꯭ꯔꯥ?" ꯅꯨꯄꯤꯁꯤꯒꯤ ꯃꯌꯥꯝꯕꯁꯤꯅ ꯍꯥꯏꯔꯤꯕꯁꯤ, "ꯕꯥꯒ ꯑꯁꯤ ꯃꯍꯥꯛꯅ ꯍꯟꯗꯣꯔꯛꯄ ꯃꯇꯝꯗ ꯐꯖꯕ ꯃꯑꯣꯡꯗ ꯍꯟꯗꯣꯔꯛꯏ, ꯑꯗꯨꯒ ꯇꯧꯕꯇꯕꯨ ꯑꯩꯈꯣꯏꯅ ꯈꯪꯅꯤꯡꯉꯤꯁꯤꯗꯤ ꯕꯥꯒ ꯑꯁꯤ ꯃꯉꯣꯟꯗ ꯁꯤꯟꯅꯈꯤꯕꯅꯤ, ꯃꯉꯣꯟꯗ ꯄꯤꯈꯤꯕꯅꯤ, ꯍꯟꯗꯣꯔꯛꯏꯁꯤ ꯀꯔꯤ ꯃꯔꯝꯒꯤꯅꯣ ꯍꯥꯏꯕꯁꯤ ꯈꯪꯅꯤꯡꯕꯒꯤꯗꯃꯛꯇꯅꯤ꯫" ꯀꯥꯖꯤ ꯁꯥꯍꯕꯅ ꯐꯦꯔꯣꯖꯇ ꯍꯥꯏꯔꯤꯕꯁꯤ, "ꯅꯍꯥꯛꯅ ꯕꯥꯒ ꯑꯗꯨ, ꯒꯥꯔꯗꯦꯟ ꯑꯗꯨ ꯀꯔꯤ ꯃꯔꯝꯒꯤ ꯍꯟꯗꯣꯔꯛꯏꯕꯅꯣ?" ꯐꯦꯔꯣꯖꯅ ꯍꯥꯏꯔꯤꯕꯁꯤ, "ꯀꯥꯖꯤ ꯁꯥꯍꯕ, ꯇꯁꯦꯡꯅꯃꯛꯀꯤ ꯑꯩꯅ ꯕꯥꯒ ꯑꯁꯤ ꯁꯥꯎꯅꯤꯡꯕꯒꯤ, ꯃꯈꯣꯏꯗ ꯅꯨꯡꯉꯥꯏꯇꯕꯗꯒꯤ, ꯕꯥꯒ ꯑꯁꯤꯕꯨ ꯄꯥꯝꯗꯕꯒꯤ ꯍꯟꯗꯣꯛꯄ ꯅꯠꯇꯦ꯫ ꯑꯩꯅ ꯕꯥꯒ ꯑꯁꯤ ꯍꯟꯗꯣꯛꯏꯕꯁꯤꯗꯤ ꯑꯩꯅ ꯅꯣꯡꯃ ꯅꯨꯃꯤꯠ ꯑꯃ ꯕꯥꯒ ꯑꯁꯤꯗ ꯆꯠꯄ ꯃꯇꯝꯗ ꯀꯩꯒꯤ ꯈꯣꯡꯒꯨꯟ ꯂꯩꯔꯝꯕꯁꯤ ꯊꯦꯡꯅꯖꯕꯅꯤ꯫ ꯑꯗꯨꯅ ꯑꯩꯉꯣꯟꯗ ꯑꯀꯤꯕ ꯑꯃ ꯐꯥꯎꯔꯦ꯫ ꯃꯁꯤꯒꯤ ꯀꯩꯁꯤꯅ ꯅꯣꯡꯃ ꯅꯨꯃꯤꯠ ꯑꯃꯗꯤ ꯑꯩꯕꯨ ꯆꯠꯊꯣꯛꯄꯤꯈꯤꯒꯗ꯭ꯔꯥ, ꯑꯩꯕꯨ ꯍꯥꯠꯇꯣꯛꯄꯤꯒꯗ꯭ꯔꯥ, ꯑꯩꯕꯨ ꯍꯂꯥꯛ ꯇꯧꯕꯤꯒꯗ꯭ꯔꯥ ꯍꯥꯏꯕꯒꯤ꯫ ꯑꯗꯨꯅ ꯑꯩ ꯃꯁꯤꯒꯤ ꯕꯥꯒ ꯑꯁꯤꯗ, ꯃꯁꯤꯒꯤ ꯒꯥꯔꯗꯦꯟ ꯑꯁꯤꯗ ꯆꯪꯕ ꯂꯦꯞꯈ꯭ꯔꯦ꯫ ꯑꯗꯨꯅ ꯍꯟꯗꯣꯛꯇꯕ ꯌꯥꯗꯕꯒꯤꯅꯤ" ꯁꯤꯅꯤ꯫ ꯑꯗꯨꯕꯨ ꯃꯐꯝꯁꯤꯗ ꯉꯁꯥꯏꯒꯤ ꯅꯤꯡꯊꯧꯗꯨꯗꯤ ꯐꯝꯃꯒ ꯃꯈꯣꯏꯅ ꯉꯥꯡꯅꯔꯤꯕ, ꯃꯈꯣꯏꯅ ꯂꯣꯟꯅꯔꯤꯕ ꯑꯃꯁꯨꯡ ꯃꯈꯣꯏꯒꯤ ꯄ꯭ꯔꯣꯕ꯭ꯂꯦꯝꯁꯤꯡꯁꯦ ꯁꯣꯜꯕ ꯇꯧꯅꯉꯥꯏꯒꯤꯗꯃꯛꯇꯅꯦꯅ ꯀꯣꯗ ꯋꯥꯔꯗ ꯁꯤꯖꯤꯟꯅꯔꯤꯕꯁꯦ ꯌꯦꯡꯂꯒ ꯇꯥꯔꯒꯅꯦꯕ ꯂꯥꯛꯂꯤꯕꯁꯦ꯫ ꯅꯤꯡꯊꯧꯁꯦ ꯈꯪꯈ꯭ꯔꯦꯕ, ꯀꯔꯤꯅꯣ ꯃꯈꯣꯏꯅ ꯈꯟꯅꯔꯤꯕꯁꯤ, ꯀꯔꯤꯅꯣ ꯃꯈꯣꯏꯅ ꯍꯥꯏꯅꯤꯡꯂꯤꯕꯁꯤ ꯍꯥꯏꯕꯁꯤ꯫ ꯅꯤꯡꯊꯧꯁꯤꯅ ꯃꯈꯣꯏꯅ ꯉꯥꯡꯅꯔꯤꯗꯨꯒꯤ ꯃꯔꯛ ꯊꯠꯅ ꯅꯤꯡꯊꯧꯁꯤꯅ ꯍꯥꯏꯔꯤꯕꯁꯤ ꯐꯦꯔꯣꯖꯀꯤ ꯃꯥꯏꯀꯩꯗ, "ꯑꯦ ꯐꯦꯔꯣꯖ, ꯅꯪꯉꯣꯟꯗ ꯑꯩ ꯋꯥ ꯑꯃ ꯍꯥꯏꯒꯦ꯫ ꯅꯪꯉꯣꯟꯗ ꯍꯧꯖꯤꯛ ꯂꯩꯔꯤꯕ ꯕꯥꯒ, ꯍꯧꯖꯤꯛ ꯂꯩꯔꯤꯕ ꯒꯥꯔꯗꯦꯟ ꯑꯗꯣ, ꯑꯗꯨꯒꯤ ꯃꯇꯥꯡꯗ ꯀꯔꯤꯒꯨꯝꯕ ꯄꯣꯠꯁꯛ ꯑꯃ ꯐꯥꯎꯕ ꯈꯜꯂꯨꯒꯅꯨ꯫ ꯀꯔꯤꯒꯨꯝꯕ ꯑꯋꯥꯕ ꯑꯃ ꯐꯥꯎꯕ ꯈꯜꯂꯨꯒꯅꯨ, ꯅꯍꯥꯛ ꯁꯥꯟꯇꯤꯗ ꯂꯩꯌꯨ꯫ ꯑꯦ ꯐꯤꯔꯣꯖ, ꯈꯨꯗꯥꯒꯤ ꯀꯁꯝ, ꯃꯁꯤꯗ ꯀꯔꯤꯒꯨꯝꯕ ꯄꯣꯠꯁꯛ ꯑꯃ ꯐꯥꯎꯕ ꯆꯤꯡꯅꯕ ꯂꯩꯇꯦ꯫ ꯀꯩ ꯅꯪꯒꯤ ꯕꯥꯒꯇ ꯆꯪꯉꯤ, ꯂꯦꯀꯤꯟ ꯇꯧꯒꯨꯝꯁꯨꯡ ꯀꯩꯗꯨꯅ ꯅꯪꯒꯤ ꯕꯥꯒꯇꯨꯗꯒꯤ ꯀꯔꯤꯒꯨꯝꯕ ꯄꯣꯠꯁꯛ ꯑꯃ ꯐꯥꯎꯕ ꯀꯥꯟꯅꯕ ꯂꯧꯈꯤꯗꯦ꯫ ꯅꯪꯒꯤ ꯕꯥꯒꯇꯨꯗꯒꯤ ꯎꯍꯩ ꯋꯥꯍꯩ ꯑꯃ ꯀꯩꯁꯤꯅ ꯆꯥꯕ ꯉꯝꯈꯤꯗꯦ꯫ ꯍꯥꯏꯔꯤꯕ ꯀꯨꯋꯥꯗꯨꯗꯒꯤ ꯏꯁꯤꯡ ꯗ꯭ꯔꯣꯞ ꯑꯃ ꯐꯥꯎꯕꯁꯨ ꯊꯛꯈꯤꯕ ꯉꯝꯈꯤꯗꯦ꯫ ꯂꯩꯔꯤꯕ ꯒꯥꯔꯗꯦꯟ ꯏꯪꯈꯣꯜꯗꯨꯗꯒꯤ ꯎꯄꯥꯝꯕꯤ ꯃꯅꯥ ꯑꯃ ꯐꯥꯎꯕ ꯊꯠꯄ ꯉꯝꯈꯤꯗꯦ꯫ ꯀꯩꯗꯨꯗꯤ ꯃꯐꯝꯗꯨꯗ ꯉꯥꯏꯍꯥꯛꯈꯛꯇꯅꯤ ꯂꯩꯔꯝꯂꯤꯕꯁꯦ꯫ ꯀꯔꯤꯒꯨꯝꯕ ꯄꯣꯠꯁꯛ ꯑꯃ ꯐꯥꯎꯕ ꯇꯧꯕ ꯉꯝꯈꯤꯗꯕꯅꯤꯅ ꯎꯄꯥꯏ ꯂꯩꯇꯗꯅ ꯅꯨꯡꯉꯥꯏꯇꯕ ꯑꯃ ꯂꯣꯏꯅꯔꯒꯅꯦꯕ ꯍꯟꯈ꯭ꯔꯤꯕꯁꯦ꯫ ꯅꯤꯡꯊꯧꯅ ꯑꯃꯨꯛꯀ ꯐꯤꯔꯣꯖꯇ ꯍꯥꯏꯔꯤꯕꯁꯤ, "ꯑꯦ ꯐꯤꯔꯣꯖ, ꯅꯪꯅ ꯁꯤꯒꯤ ꯋꯥꯐꯝꯁꯤꯁꯨ ꯈꯪꯖꯤꯜꯍꯧꯔꯣ꯫ ꯅꯪꯒꯤ ꯏꯪꯈꯣꯜꯗꯨꯒꯤ, ꯅꯪꯒꯤ ꯕꯥꯒꯇꯨꯒꯤ ꯃꯥꯏꯀꯩ ꯃꯔꯤꯃꯛꯇ ꯈꯥꯔꯤꯕ ꯗꯤꯋꯥꯔ ꯑꯗꯨ ꯗꯤꯋꯥꯔ ꯅꯠꯇꯦ, ꯆꯤꯡꯒꯨꯝꯕꯅꯤ, ꯀꯤꯂꯥꯒꯨꯝꯕꯅꯤ꯫ ꯌꯥꯝꯅ ꯀꯟꯕ ꯗꯤꯋꯥꯔꯅꯤ, ꯌꯥꯝꯅ ꯀꯟꯕ ꯋꯥꯜꯅꯤ꯫ ꯑꯗꯨꯅ ꯃꯐꯝꯗꯨꯗ ꯀꯅꯥꯒꯨꯝꯕ ꯃꯤꯁꯛ ꯑꯃ ꯐꯥꯎꯕ ꯆꯪꯕ ꯉꯝꯃꯣꯏ꯫" ꯃꯁꯤꯒꯤ ꯋꯥꯁꯤ ꯐꯤꯔꯣꯖꯅ ꯇꯥꯕ ꯃꯇꯝꯗ ꯃꯥꯒꯤ ꯊꯃꯣꯏ ꯃꯅꯨꯡꯗ ꯌꯥꯝꯅ ꯅꯨꯡꯉꯥꯏꯕ, ꯍꯔꯥꯎꯕ ꯑꯃ ꯐꯥꯎꯔꯝꯃꯤ꯫ ꯃꯍꯥꯛꯀꯤ ꯊꯃꯣꯏ ꯌꯥꯝꯅ ꯁꯥꯟꯇꯤ ꯐꯪꯉꯝꯃꯤ꯫ ꯃꯁꯤꯒꯤ ꯃꯇꯨꯡꯗꯒꯤ ꯐꯤꯔꯣꯖꯅ ꯀꯥꯖꯤ ꯁꯥꯍꯕꯇ ꯍꯥꯏꯔꯤꯕꯁꯤ, "ꯑꯦ ꯀꯥꯖꯤ ꯁꯥꯍꯕ, ꯇꯁꯦꯡꯅꯃꯛꯀꯤ ꯑꯩꯈꯣꯏꯕꯨ ꯃꯥꯐ ꯇꯧꯕꯤꯌꯨ꯫ ꯍꯥꯏꯔꯤꯕ ꯀꯦꯁ ꯑꯁꯤ ꯍꯜꯂꯒ ꯑꯩ ꯂꯧꯖꯒꯦ꯫ ꯅꯤꯡꯊꯧꯅ ꯍꯥꯏꯔꯤꯕ ꯋꯥꯍꯩꯁꯤꯗ ꯑꯩ ꯇꯁꯦꯡꯅꯃꯛꯀꯤ ꯊꯃꯣꯏꯁꯤꯅ ꯌꯥꯖꯔꯦ, ꯑꯩ ꯄꯦꯟꯖꯔꯦ꯫" ꯅꯨꯄꯤꯒꯤ ꯃꯌꯥꯝꯕꯁꯤꯡꯗꯁꯨ ꯐꯤꯔꯣꯖꯅ ꯍꯥꯏꯈ꯭ꯔꯦꯕ, "ꯇꯁꯦꯡꯅꯃꯛꯀꯤ ꯃꯁꯤꯒꯤ ꯀꯦꯁ ꯑꯁꯤ ꯈꯇꯝ ꯇꯧꯔꯁꯤ, ꯑꯩ ꯇꯁꯦꯡꯅꯃꯛꯀꯤ ꯌꯥꯖꯔꯦ꯫" ꯌꯦꯡꯉꯨ, ꯇꯁꯦꯡꯅꯃꯛꯀꯤ ꯃꯇꯝꯗꯨꯒꯤ ꯃꯤꯁꯤꯡꯁꯤ ꯀꯌꯥꯗ ꯁꯤꯡꯈ꯭ꯔꯕ, ꯀꯌꯥꯗ ꯅꯤꯡꯊꯤꯖꯈ꯭ꯔꯕ ꯃꯤꯑꯣꯏꯁꯤꯡꯅꯣ꯫ ꯃꯁꯥꯒꯤ ꯌꯨꯝꯒꯤ ꯄ꯭ꯔꯣꯕ꯭ꯂꯦꯝ, ꯃꯁꯥꯒꯤ ꯌꯨꯝꯒꯤ ꯏꯖꯠꯁꯤꯡꯁꯦ ꯃꯤꯉꯣꯟꯗ ꯈꯪꯗꯅꯉꯥꯏꯒꯤꯅꯦꯕ ꯍꯣꯠꯅꯔꯤꯕꯁꯤ꯫ ꯃꯁꯤꯒꯤ ꯀꯦꯁꯁꯨ ꯊꯦꯡꯅꯔꯦ, ꯑꯗꯨꯒ ꯀꯦꯁꯁꯨ ꯐꯤꯔꯣꯖꯅ ꯉꯝꯃꯦ꯫ ꯃꯁꯤꯗ ꯀꯥꯖꯤ ꯁꯥꯍꯕꯁꯨ ꯈꯪꯍꯧꯗ꯭ꯔꯦ, ꯅꯤꯡꯊꯧꯒ ꯁꯨꯞꯅꯈꯛꯀꯤ ꯐꯤꯔꯣꯖ ꯈꯛꯇꯅꯦꯕ ꯈꯪꯈ꯭ꯔꯤꯕꯁꯤ꯫ ꯃꯐꯝꯗꯨꯗ ꯂꯩꯔꯤꯕ ꯃꯤꯁꯛꯁꯤꯡꯁꯨ ꯑꯃꯐꯥꯎꯕ ꯈꯪꯈꯤꯕ ꯅꯠꯇ꯭ꯔꯦ꯫ ꯃꯁꯤꯒꯤ ꯉꯁꯤꯒꯤ ꯋꯥꯔꯤꯁꯤꯗ ꯑꯩꯈꯣꯏꯅ ꯂꯧꯁꯤꯟꯒꯗꯧꯔꯤꯕ ꯄꯔꯥꯁꯤ ꯀꯔꯤꯅꯣ ꯍꯥꯏꯕ ꯃꯇꯝꯗ, ꯑꯩꯈꯣꯏꯒꯤ ꯏꯁꯥ ꯏꯁꯥꯒꯤ ꯅꯨꯄꯤꯁꯤꯡꯁꯤꯅ ꯗꯤꯟꯗꯥꯔ, ꯏꯃꯥꯟꯗꯥꯔ ꯑꯣꯏꯔꯕ, ꯑꯗꯨ ꯑꯣꯏꯇꯥꯔꯒꯗꯤ ꯀꯅꯥꯒꯨꯝꯕ ꯃꯤꯁꯛ ꯑꯃ ꯐꯥꯎꯕꯅ ꯃꯈꯣꯏꯗ ꯍꯪꯒꯠꯂꯒ ꯌꯦꯡꯕ ꯉꯝꯃꯣꯏ, ꯃꯈꯣꯏꯒꯤ ꯏꯖꯠꯁꯤꯡꯗ ꯈꯨꯠ ꯊꯤꯟꯖꯤꯟꯕ ꯉꯝꯗꯦ ꯍꯥꯏꯕꯅꯤ꯫ ꯑꯗꯨꯒ ꯑꯅꯤꯁꯨꯕ ꯄꯔꯥꯁꯤꯅ ꯑꯩꯈꯣꯏꯒꯤ ꯏꯁꯥ ꯏꯁꯥꯒꯤ ꯃꯅꯨꯡꯒꯤ ꯑꯣꯏꯕ ꯄ꯭ꯔꯣꯕ꯭ꯂꯦꯝ, ꯃꯅꯨꯡꯒꯤ ꯑꯣꯏꯕ ꯋꯥꯔꯤ ꯃꯌꯥꯝꯁꯤꯡꯁꯦ ꯃꯤꯉꯣꯟꯗ ꯈꯪꯍꯟꯗꯅꯉꯥꯏꯒꯤ ꯍꯣꯠꯅꯒꯗꯕꯅꯤ꯫ ꯑꯁꯨꯝꯅ ꯑꯩꯈꯣꯏ ꯄꯨꯝꯅꯃꯛꯄꯨꯁꯨ ꯑꯜꯂꯥꯍꯅ ꯑꯐꯕ ꯑꯣꯏꯍꯟꯕꯤꯁꯅꯨ꯫